ꯅꯣꯏꯅ ꯇꯧꯔꯤꯗꯨꯒꯤ ꯀꯥꯟꯅꯕ ꯀꯩ ꯐꯪꯒꯦ? ꯀꯩꯁꯨꯝ ꯀꯥꯟꯅꯗꯦ꯫ ꯅꯣꯏꯅ ꯇꯧꯔꯤꯗꯨꯒꯤ ꯂꯣꯏꯔꯛꯄꯗ ꯃꯃꯜ ꯀꯩꯁꯨꯝ ꯐꯥꯎ ꯂꯩꯔꯣꯏ, ꯀꯩꯁꯨꯝ ꯀꯥꯟꯅꯔꯣꯏ, ꯀꯩꯁꯨꯝ ꯀꯥꯟꯅꯗꯦ꯫ ꯍꯧꯖꯤꯛꯇꯤ ꯎꯔꯦꯗꯅ ꯇꯧꯔꯤꯗꯣ, ꯎꯔꯦꯗꯅ ꯍꯧꯖꯤꯛꯇꯤ꯫ ꯑꯍꯥꯟꯕꯃꯛꯇꯗ ꯄꯥꯔꯤ ꯏꯃꯣ ꯃꯨꯛꯕꯥꯡꯅ ꯌꯦꯡꯕꯤꯔꯤꯕ ꯃꯌꯥꯝ ꯄꯨꯝꯅꯃꯛꯄꯨ ꯈꯨꯔꯨꯝꯖꯔꯤ꯫ ꯉꯁꯤ ꯑꯃꯨꯛꯀ ꯃꯌꯥꯝꯒꯤ ꯃꯐꯝꯗ ꯚꯤꯗꯤꯑꯣ ꯑꯃ ꯄꯨꯖꯔ ꯂꯥꯛꯆꯔꯤ꯫ ꯑꯗꯨꯗꯤ ꯏꯆꯤꯟ ꯏꯅꯥꯎ ꯃꯌꯥꯝ, ꯍꯧꯖꯤꯛ ꯌꯦꯡꯉꯨ ꯌꯦꯡꯉꯨꯕ ꯈꯨꯗꯤꯡꯒꯤ ꯅꯨꯡꯉꯥꯏꯇꯕ ꯄꯥꯎ, ꯑꯗꯨꯒꯩꯗꯤ ꯄꯨꯛꯅꯤꯡ ꯅꯨꯡꯁꯤꯕ ꯄꯥꯎ, ꯀꯞꯅꯤꯡꯕ ꯄꯥꯎ ꯉꯥꯛꯇꯅꯤ ꯌꯦꯡꯉꯨ ꯌꯦꯡꯉꯨ ꯃꯥꯏꯀꯩ ꯈꯨꯗꯤꯡꯒꯤ꯫ ꯑꯁꯤꯒꯤ ꯃꯔꯛꯁꯤꯒ ꯍꯧꯖꯤꯛ ꯍꯧꯖꯤꯛ ꯅꯨꯡꯉꯥꯏꯕ ꯃꯆꯦꯠ ꯑꯃꯈꯛ ꯄꯥꯎ ꯐꯪꯕꯁꯦ ꯑꯩ ꯈꯥꯡꯕ ꯉꯝꯖꯗꯕꯗꯒꯤ ꯚꯤꯗꯤꯑꯣꯁꯦ ꯁꯦꯝꯖꯕꯅꯤ꯫ ꯑꯁꯨꯃꯥꯏꯅ ꯑꯋꯥ ꯑꯅꯥ ꯃꯔꯛꯁꯤꯒ ꯑꯁꯨꯃꯥꯏꯅ ꯅꯨꯡꯉꯥꯏꯕ ꯄꯥꯎ ꯑꯃ ꯂꯥꯛꯄꯁꯦ ꯑꯩꯈꯣꯏ ꯍꯧꯖꯤꯛ ꯀꯌꯥꯝ ꯆꯥꯎꯅ ꯍꯔꯥꯎꯅ ꯁꯦꯂꯦꯕ꯭ꯔꯦꯁꯟ ꯇꯧꯒꯗꯕ ꯃꯇꯝꯁꯤꯒ, ꯀꯪꯂꯩꯄꯥꯛꯁꯤꯒ ꯑꯁꯨꯃꯥꯏꯅ ꯃꯄꯥꯟꯂꯣꯝꯗꯩ ꯆꯪꯉꯛꯄ, ꯃ꯭ꯌꯥꯟꯃꯥꯔꯂꯣꯝꯗꯩ ꯆꯪꯉꯛꯄ ꯐꯠꯇꯕ ꯈꯔꯒꯤ ꯃꯋꯥ ꯂꯧꯔꯒ, ꯐꯠꯇꯕ ꯈꯔꯅ ꯑꯩꯈꯣꯏꯁꯦ ꯈꯠꯅꯁꯅꯨ, ꯐꯨꯅꯁꯅꯨ ꯍꯥꯏꯅ ꯑꯩꯈꯣꯏꯁꯤꯕꯨ ꯊꯧꯖꯤꯜꯂꯒ ꯑꯩꯈꯣꯏꯅ ꯑꯁꯨꯃꯥꯏꯅ ꯇꯧꯕꯁꯦ ꯌꯥꯗꯦ꯫ ꯍꯧꯖꯤꯛꯇꯤ ꯌꯦꯡꯉꯨ, ꯃꯅꯤꯄꯨꯔꯁꯤꯒꯤꯅꯤ ꯍꯥꯏꯅ, ꯃꯅꯤꯄꯨꯔꯒꯤꯗꯃꯛꯇ ꯍꯥꯏꯅ ꯀꯨꯀꯤ ꯏꯆꯤꯟ ꯏꯅꯥꯎ ꯑꯃꯗꯤ ꯃꯤꯇꯩ ꯏꯆꯤꯟ ꯏꯅꯥꯎꯅ ꯍꯧꯖꯤꯛ ꯀꯌꯥꯝ ꯆꯥꯎꯅ, ꯀꯌꯥꯝ ꯃꯥꯏ ꯄꯥꯛꯄ ꯊꯕꯛ ꯑꯃ ꯇꯧꯔꯛꯏ꯫ ꯑꯁꯤ ꯑꯩꯈꯣꯏ ꯌꯥꯝꯅ ꯍꯔꯥꯎꯅꯤꯡꯉꯥꯏꯅꯤ꯫ ꯍꯧꯖꯤꯛ ꯍꯧꯖꯤꯛ ꯑꯁꯨꯃꯥꯏꯅ ꯃꯅꯤꯄꯨꯔꯁꯦ ꯏꯔꯥꯡ ꯊꯣꯛꯑꯝꯗ꯭ꯔꯒꯗꯤ ꯑꯩꯈꯣꯏ ꯃꯅꯤꯄꯨꯔꯁꯤꯒ ꯀꯌꯥꯝ ꯆꯥꯎꯅ ꯍꯔꯥꯎꯅ ꯄꯨꯡ ꯌꯩꯗꯅ, ꯍꯔꯥꯎ ꯇꯌꯥꯝꯅ ꯅꯨꯡꯉꯥꯏꯕ ꯐꯣꯡꯗꯣꯛꯅ ꯕꯦꯜ ꯌꯩꯗꯅ ꯇꯧꯒꯗꯕꯗꯣ, ꯍꯧꯖꯤꯛ ꯃꯣꯏꯅ ꯑꯩꯈꯣꯏꯁꯤꯕꯨ ꯈꯠꯅꯍꯟꯗꯅ ꯆꯩꯅꯍꯟꯗꯅ ꯊꯝꯃꯕꯅꯤꯅ ꯃꯣꯏꯗꯤ ꯑꯗꯨꯝꯕ ꯄꯥꯝꯕꯅꯦꯕ꯫ ꯍꯧꯖꯤꯛ ꯍꯧꯖꯤꯛ ꯑꯩꯈꯣꯏ ꯀꯪꯂꯩꯄꯥꯛꯀꯤꯅꯤ ꯍꯥꯏꯅ, ꯃꯅꯤꯄꯨꯔꯒꯤꯅꯤ ꯍꯥꯏꯅ ꯃꯥꯏ ꯄꯥꯛꯅ ꯍꯧꯖꯤꯛ ꯀꯌꯥꯝ ꯆꯥꯎꯕ ꯊꯕꯛ ꯑꯃ ꯇꯧꯔꯛꯑꯕ, ꯍꯧꯖꯤꯛ UPSC ꯍꯥꯏꯔꯤꯕ ꯑꯦꯛꯖꯥꯝꯁꯤꯒ ꯑꯩꯈꯣꯏꯒꯤ ꯃꯤꯇꯩ ꯏꯆꯤꯟ ꯏꯅꯥꯎ ꯑꯃꯗꯤ ꯀꯨꯀꯤ ꯏꯆꯤꯟ ꯏꯅꯥꯎ ꯑꯅꯤꯁꯤꯅ ꯃꯅꯤꯄꯨꯔꯒꯤꯗꯃꯛꯇ, ꯃꯅꯤꯄꯨꯔꯒꯤ ꯃꯥꯏ ꯄꯥꯛꯍꯟꯕ ꯑꯩꯈꯣꯏ ꯏꯆꯤꯟ ꯏꯅꯥꯎ ꯑꯅꯤꯗꯨꯅ ꯃꯅꯤꯄꯨꯔꯒꯤ ꯁꯛꯁꯦ ꯃꯌꯥꯝꯒꯤ ꯃꯃꯥꯡꯗ ꯈꯪꯍꯟꯅ ꯀꯌꯥꯝ ꯆꯥꯎꯕ ꯊꯕꯛ ꯑꯃ ꯇꯧꯔꯦ꯫ ꯑꯁꯤ ꯌꯥꯝ ꯍꯔꯥꯎꯗ꯭ꯔꯥ? ꯑꯁꯨꯃꯥꯏꯅ ꯍꯔꯥꯎ ꯇꯌꯥꯝꯅ ꯅꯨꯡꯉꯥꯏꯅ ꯂꯩꯒꯗꯕ ꯃꯇꯝꯁꯤꯒ ꯃꯣꯏꯅ ꯑꯁꯨꯃꯥꯏꯅ ꯇꯧꯁꯜꯂꯛꯄꯁꯤꯒ ꯑꯩꯈꯣꯏ ꯍꯧꯖꯤꯛ ꯏꯆꯤꯟ ꯏꯅꯥꯎ ꯑꯅꯤ, ꯀꯨꯀꯤ ꯏꯆꯤꯟ ꯏꯅꯥꯎ ꯑꯃꯁꯨꯡ ꯃꯤꯇꯩ ꯏꯆꯤꯟ ꯏꯅꯥꯎꯕꯨ ꯊꯥꯒꯠꯄ ꯐꯣꯡꯗꯣꯛꯆꯔꯤ꯫ ꯑꯗꯨꯒꯒꯤꯗꯤ ꯃꯌꯥꯝ ꯑꯩꯈꯣꯏ ꯃꯅꯤꯄꯨꯔꯁꯤꯒ ꯂꯩꯕ ꯏꯆꯤꯟ ꯏꯅꯥꯎ ꯃꯌꯥꯝꯅꯁꯨ ꯍꯧꯅ ꯃꯌꯥꯝꯁꯤꯕꯨ ꯑꯩꯈꯣꯏ ꯍꯥꯟꯅ ꯀꯃꯥꯏꯅ ꯇꯧꯔꯛꯏ, ꯑꯩꯈꯣꯏ ꯃꯅꯤꯄꯨꯔꯒꯤꯅꯤ ꯍꯥꯏꯅ ꯂꯥꯛꯄꯗ, ꯃꯅꯤꯄꯨꯔꯒꯤ ꯃꯥꯏ ꯄꯥꯛꯍꯜꯂꯛꯄꯗ ꯑꯩꯈꯣꯏꯅ ꯍꯔꯥꯎꯅ ꯂꯩ ꯍꯨꯛꯆꯗꯨꯅ, ꯑꯗꯨꯒꯒꯤꯗꯤ ꯀꯩꯅꯣ, ꯑꯩꯈꯣꯏꯒꯤ ꯕꯦꯜ ꯌꯩꯗꯨꯅ ꯍꯔꯥꯎ ꯇꯌꯥꯝꯅ ꯏꯃꯥ ꯏꯕꯦꯟ ꯏꯆꯤꯟ ꯏꯅꯥꯎ ꯃꯌꯥꯝꯅ ꯍꯔꯥꯎ ꯍꯔꯥꯎ ꯑꯣꯛꯄꯗꯣ, ꯑꯗꯣ ꯑꯩꯈꯣꯏꯁꯨ ꯑꯗꯨꯃꯥꯏꯅ ꯏꯆꯤꯟ ꯏꯅꯥꯎ ꯑꯅꯤꯃꯛꯄꯨ ꯑꯗꯨꯃꯥꯏꯅ ꯇꯧꯅꯤꯡꯕꯅꯦꯕ꯫ ꯑꯗꯣ ꯍꯧꯖꯤꯛ ꯍꯧꯖꯤꯛꯇꯤ ꯃꯅꯤꯄꯨꯔꯁꯤꯒ ꯊꯣꯛꯏꯕ ꯊꯧꯗꯣꯛꯁꯦ ꯀꯨꯀꯤ ꯏꯆꯤꯟ ꯏꯅꯥꯎ ꯑꯃꯁꯨꯡ ꯃꯤꯇꯩ ꯏꯆꯤꯟ ꯏꯅꯥꯎ ꯑꯅꯤꯃꯛ ꯌꯥꯝ ꯋꯥꯅ ꯂꯩꯔꯤ꯫ ꯑꯗꯣ ꯍꯧꯖꯤꯛ ꯃꯣꯏꯅ ꯈꯔꯅ ꯑꯩꯈꯣꯏꯗ ꯊꯧꯖꯤꯟꯕ, ꯃꯄꯥꯟꯂꯣꯝꯗꯒꯤ ꯆꯪꯉꯛꯄ ꯏꯟꯂꯤꯒꯦꯜ ꯏꯆꯤꯟ ꯏꯅꯥꯎ ꯈꯔꯅ ꯑꯩꯈꯣꯏ ꯁꯤꯒ ꯆꯪꯉꯛꯑꯒ, ꯃꯅꯤꯄꯨꯔꯗ ꯆꯪꯉꯛꯑꯒ ꯑꯩꯈꯣꯏ ꯏꯆꯤꯟ ꯏꯅꯥꯎ ꯃꯌꯥꯝ ꯈꯠꯅꯅꯕ, ꯍꯥꯠꯅꯅꯕ, ꯐꯨꯅꯅꯕ ꯃꯣꯏꯅ ꯊꯧꯖꯟꯕꯗꯣ ꯍꯧꯖꯤꯛꯇꯤ ꯑꯗꯨ ꯇꯧꯕ ꯌꯥꯗ꯭ꯔꯦ꯫ ꯍꯧꯖꯤꯛꯇꯤ ꯆꯦꯛꯁꯤꯜꯂꯛꯄꯗ ꯏꯆꯤꯟ ꯏꯅꯥꯎ ꯍꯥꯏꯗꯣ ꯑꯃꯠꯇ ꯑꯣꯏꯔꯦ꯫ ꯀꯨꯀꯤꯅꯁꯨ ꯃꯤꯇꯩꯅꯁꯨ ꯃꯅꯤꯄꯨꯔꯒꯤ ꯑꯣꯏꯅ ꯍꯧꯖꯤꯛ ꯍꯧꯖꯤꯛ ꯃꯥꯏ ꯄꯥꯛꯅ ꯃꯅꯤꯄꯨꯔꯒꯤꯗꯃꯛꯇ ꯃꯅꯤꯄꯨꯔꯒꯤꯅꯤ ꯍꯥꯏꯅ ꯍꯧꯖꯤꯛ ꯃꯌꯥꯝꯅꯁꯨ ꯈꯪꯉꯦ꯫ ꯃꯅꯤꯄꯨꯔꯒꯤ UPSCꯗ ꯀꯨꯀꯤ ꯑꯅꯤ, ꯃꯤꯇꯩ ꯑꯅꯤ ꯁꯦꯂꯦꯛ ꯑꯣꯏꯔꯦ ꯍꯥꯏꯅ ꯍꯧꯖꯤꯛ ꯅ꯭ꯌꯨꯁ ꯈꯨꯗꯤꯡꯒꯤ ꯍꯧꯖꯤꯛ ꯑꯁꯨꯃꯥꯏꯅ ꯅꯨꯡꯉꯥꯏꯕ ꯄꯥꯎ ꯃꯆꯦꯠ ꯑꯃ ꯇꯥꯕ ꯐꯪꯕꯁꯦ ꯌꯥꯝ ꯍꯔꯥꯎꯖꯩ꯫ ꯑꯩꯈꯣꯏꯒꯤ ꯌꯨꯝꯗ ꯂꯩꯕꯗꯕꯨ, ꯑꯩꯒꯤ ꯌꯨꯝꯗ ꯂꯩꯕꯗꯕꯨ ꯃꯣꯏꯅ ꯑꯩꯈꯣꯏꯗ ꯊꯧꯖꯜꯂꯒ ꯑꯩꯈꯣꯏ ꯀꯔꯤꯒꯤ ꯃꯣꯏꯒꯤ ꯃꯋꯥ ꯂꯧꯗꯣꯔꯤꯕꯅꯣ? ꯑꯗꯣ ꯑꯩꯈꯣꯏ ꯍꯧꯖꯤꯛ ꯃꯣꯏ ꯃꯋꯥ ꯂꯧꯕ ꯊꯧꯖꯜꯂꯛꯏ ꯃꯣꯏꯗꯣ ꯑꯩꯈꯣꯏꯅ ꯐꯨꯔꯒ ꯇꯥꯟꯈꯤꯒꯗꯕꯅꯤ꯫ ꯊꯧꯖꯜꯂꯛꯏ ꯃꯣꯏꯗꯣ ꯑꯩꯈꯣꯏꯅ ꯑꯩꯈꯣꯏꯒꯤ ꯌꯨꯝꯗꯒꯤ ꯇꯥꯟꯊꯣꯛꯈ꯭ꯔꯒ ꯑꯩꯈꯣꯏ ꯌꯨꯝꯁꯤꯒ ꯂꯩꯔꯤꯕ ꯏꯆꯤꯟ ꯏꯅꯥꯎ ꯃꯁꯦꯟ ꯑꯩꯈꯣꯏ ꯅꯨꯡꯁꯤ ꯆꯥꯟꯅꯅ ꯂꯩꯃꯤꯟꯅꯁꯤ꯫ ꯑꯩꯈꯣꯏ ꯏꯆꯤꯟ ꯏꯅꯥꯎ ꯃꯁꯦꯟ ꯅꯨꯡꯁꯤ ꯆꯥꯟꯅꯅ ꯂꯩꯃꯤꯟꯅꯕꯒꯤ ꯃꯊꯧꯅꯤ꯫ ꯑꯗꯣ ꯍꯧꯖꯤꯛ ꯍꯧꯖꯤꯛ ꯃꯣꯏꯅꯁꯨ ꯈꯪꯉꯝꯃꯅꯤ, ꯂꯣꯏꯔꯛꯄꯗꯗꯤ ꯃꯅꯤꯄꯨꯔꯒꯤꯅꯤ ꯍꯥꯏꯅ ꯀꯨꯀꯤ ꯑꯃꯁꯨꯡ ꯃꯤꯇꯩꯅ ꯃꯅꯤꯄꯨꯔꯒꯤꯅꯤ ꯍꯥꯏꯅ ꯃꯥꯏ ꯄꯥꯛꯍꯜꯂꯛꯏ꯫ ꯑꯁꯨꯃꯥꯏꯅ ꯃꯇꯝ ꯈꯨꯗꯤꯡꯃꯛꯇ ꯑꯩꯈꯣꯏ ꯃꯤꯇꯩ ꯑꯃꯁꯨꯡ ꯀꯨꯀꯤ ꯏꯆꯤꯟ ꯏꯅꯥꯎ ꯆꯞ ꯃꯥꯟꯅꯅ ꯅꯨꯡꯁꯤ ꯆꯥꯟꯅꯅ ꯂꯩꯃꯤꯟꯅꯁꯤ꯫ ꯑꯗꯨꯗꯒꯤꯗꯤ ꯑꯗꯨ ꯂꯣꯏꯔꯒ ꯃꯅꯤꯄꯨꯔꯗ ꯂꯩꯕ ꯏꯆꯤꯟ ꯏꯅꯥꯎ ꯃꯌꯥꯝ ꯄꯨꯝꯅꯃꯛꯅꯁꯨ ꯑꯩꯈꯣꯏ ꯍꯥꯟꯅꯗꯤ ꯀꯃꯥꯏꯅ ꯅꯨꯡꯁꯤ ꯆꯥꯟꯅ ꯂꯩꯃꯤꯟꯅꯔꯦ, ꯑꯗꯨꯃꯥꯏꯅ ꯅꯨꯡꯁꯤ ꯆꯥꯟꯅ ꯂꯩꯃꯤꯟꯅꯁꯤ꯫ ꯑꯗꯨꯗꯒꯤꯗꯤ ꯃꯅꯤꯄꯨꯔꯗ ꯂꯩꯕ ꯖꯥꯇꯤ ꯄꯨꯝꯅꯃꯛꯅ ꯏꯃꯥ ꯂꯩꯕꯥꯛꯁꯤꯒꯤ ꯃꯤꯡ ꯑꯇꯩꯁꯨ ꯍꯦꯟꯅ ꯃꯤꯡꯁꯦ ꯃꯌꯥꯝ ꯃꯃꯥꯡꯗ ꯄꯨꯈꯠꯅ, ꯑꯗꯨꯒꯤ ꯃꯊꯛꯇꯁꯨ ꯑꯩꯅ ꯍꯥꯏꯖꯅꯤꯡꯕꯗꯤ, ꯏꯟꯗꯤꯌꯥꯒꯤ ꯑꯣꯏꯅ, ꯅꯣꯔꯠ ꯏꯁꯀꯤ ꯑꯣꯏꯅ ꯃꯅꯤꯄꯨꯔꯁꯤꯅ ꯃꯇꯝ ꯈꯨꯗꯤꯡꯃꯛꯇ ꯃꯥꯏ ꯄꯥꯛꯍꯜꯂꯛꯄꯅꯤ꯫ ꯃꯌꯥꯝꯅꯁꯨ ꯄꯥꯛꯍꯜꯂꯛꯏ꯫ ꯑꯗꯨꯒꯤ ꯃꯊꯛꯇ ꯃꯅꯤꯄꯨꯔꯅ ꯈ꯭ꯋꯥꯏꯗꯃꯛ ꯍꯦꯜꯂꯤ꯫ ꯃꯅꯤꯄꯨꯔꯗꯤ ꯃꯅꯤꯄꯨꯔꯅꯤ꯫ ꯑꯋꯥꯠ ꯑꯄꯥ ꯅꯥꯏꯗ꯭ꯔꯕ, ꯐꯖꯕꯒꯤ ꯃꯃꯜ ꯅꯥꯏꯗ꯭ꯔꯕ, ꯌꯦꯡꯉꯨ ꯌꯦꯡꯉꯨꯕꯗ ꯐꯖꯕ ꯅꯤꯡꯊꯤꯕ ꯏꯃꯥ ꯂꯩꯕꯥꯛꯅꯤ꯫ ꯑꯗꯣ ꯑꯩꯈꯣꯏ ꯍꯥꯟꯅꯒꯤ ꯃꯇꯧꯒꯨꯝ ꯅꯨꯡꯁꯤ ꯆꯥꯟꯅꯅ ꯂꯩꯃꯤꯟꯅꯁꯤ, ꯃꯌꯥꯝꯅ ꯌꯦꯡꯅꯐꯝ ꯑꯣꯏꯍꯟꯁꯤ꯫ ꯃꯣꯏꯒꯤ ꯃꯇꯧꯁꯦ ꯌꯥꯝ ꯅꯨꯡꯁꯤ ꯆꯥꯟꯅꯅ ꯂꯩꯃꯤꯟꯅꯩ, ꯌꯥꯝ ꯐꯖꯩ, ꯏꯪ ꯆꯤꯛꯅ ꯄꯥꯟꯖꯕ ꯑꯩꯈꯣꯏꯒꯤ ꯍꯥꯟꯅꯒꯤ ꯃꯇꯧꯗꯣ ꯑꯗꯨꯃꯥꯏꯅ ꯑꯃꯨꯛꯀ ꯄꯨꯔꯛꯁꯤ꯫ ꯑꯩꯈꯣꯏꯒꯤ ꯏꯃꯥ ꯂꯩꯕꯥꯛꯁꯤꯒꯤꯗꯤ ꯍꯥꯏꯔꯤꯈꯩ ꯂꯣꯏꯕ ꯅꯥꯏꯗ꯭ꯔꯕꯅꯤ ꯐꯖꯕꯗ, ꯃꯇꯤꯛ ꯃꯒꯨꯟꯗ꯫ ꯑꯗꯣ ꯑꯗꯨꯕꯨ ꯑꯩ ꯐꯖꯕꯔꯣꯝꯗ ꯄꯨꯈꯠꯁꯤ, ꯃꯇꯤꯛ ꯃꯒꯨꯟ ꯑꯍꯦꯟꯕꯗ ꯄꯨꯈꯠꯁꯤ꯫ ꯑꯗꯣ ꯃꯤ ꯐꯠꯇꯕ ꯈꯔꯒꯤ ꯃꯤꯋꯥ ꯂꯧꯕ ꯌꯥꯗꯦ, ꯏꯆꯤꯟ ꯏꯅꯥꯎ ꯃꯌꯥꯝ꯫ ꯑꯗꯨꯒꯤꯗꯤ ꯑꯩꯈꯣꯏ UPSCꯗ ꯁꯦꯂꯦꯛꯁꯟ ꯑꯣꯏꯕꯤꯔꯛꯏꯕ ꯀꯨꯀꯤ ꯏꯆꯤꯟ ꯏꯅꯥꯎ ꯑꯃꯗꯤ ꯃꯤꯇꯩ ꯏꯆꯤꯟ ꯏꯅꯥꯎ ꯑꯅꯤꯃꯛꯄꯨ ꯏꯀꯥꯏ ꯈꯨꯝꯅꯕ ꯎꯠꯆꯔꯤ꯫ ꯑꯗꯣ ꯇꯨꯡꯗꯁꯨ ꯑꯇꯩꯁꯨ ꯍꯦꯟꯅ ꯃꯥꯏ ꯄꯥꯛꯄ ꯑꯣꯏꯔꯣ꯫ ꯑꯗꯨꯗꯒꯤꯗꯤ ꯑꯩꯈꯣꯏ ꯂꯩꯔꯤꯕ ꯏꯆꯤꯟ ꯏꯅꯥꯎ ꯃꯌꯥꯝ ꯄꯨꯝꯅꯃꯛꯅꯁꯨ ꯑꯩꯈꯣꯏꯒꯤ ꯏꯃꯥ ꯂꯩꯕꯥꯛꯀꯤ ꯑꯇꯩꯁꯨ ꯍꯦꯟꯅ ꯑꯐꯕꯗ ꯃꯥꯏ ꯄꯥꯛꯍꯟꯕ, ꯃꯌꯥꯝꯅ ꯌꯦꯡꯅꯅꯤꯡꯉꯥꯏ ꯑꯣꯏꯕ, ꯑꯁ, ꯃꯣꯏꯒꯤ, ꯑꯩꯈꯣꯏꯒꯤ ꯀꯪꯂꯩꯄꯥꯛꯁꯦ, ꯃꯣꯏꯅ ꯇꯧꯔꯤꯁꯦ, ꯏꯁ, ꯀꯪꯂꯩꯄꯥꯛꯀꯤ ꯃꯆꯥꯁꯤꯡꯁꯤꯅ, ꯀꯪꯂꯩꯄꯥꯛꯇ ꯂꯩꯔꯤꯕ ꯖꯥꯇꯤ ꯄꯨꯝꯅꯃꯛꯁꯤꯅ ꯃꯅꯤꯄꯨꯔꯁꯦ ꯑꯇꯩꯁꯨ ꯍꯦꯟꯅ ꯃꯥꯏ ꯄꯥꯛꯍꯟꯅꯕ ꯃꯌꯥꯝꯅ ꯌꯦꯡꯅꯍꯟꯕ ꯑꯗꯨꯃꯥꯏꯅ ꯑꯣꯏꯍꯟꯁꯤ, ꯏꯆꯤꯟ ꯏꯅꯥꯎ ꯃꯌꯥꯝ꯫ ꯑꯗꯨꯅ ꯑꯩꯈꯣꯏ ꯃꯤꯋꯥ ꯂꯧꯕ ꯌꯥꯗꯦ꯫ ꯃꯣꯏꯅ ꯊꯧꯖꯤꯜꯂꯛꯏ ꯃꯤꯗꯣ ꯑꯩꯈꯣꯏ ꯁꯤꯗꯩ ꯇꯥꯟꯊꯣꯛꯈꯤꯕꯒꯤ ꯃꯊꯧ ꯇꯥꯏ꯫ ꯑꯩꯈꯣꯏ ꯅꯨꯡꯁꯤ ꯆꯥꯟꯅꯅ ꯂꯩꯃꯤꯟꯅꯁꯤ꯫ ꯑꯗꯨ ꯏꯆꯤꯟ ꯏꯅꯥꯎ ꯃꯌꯥꯝ, ꯑꯩꯅ ꯉꯁꯤ ꯚꯤꯗꯤꯑꯣꯁꯦ ꯁꯦꯝꯖꯕꯁꯦ ꯑꯩꯈꯣꯏ ꯃꯔꯨ ꯑꯣꯏꯅ UPSCꯗ ꯑꯩꯈꯣꯏ ꯑꯦꯛꯖꯥꯝꯗ ꯄꯥꯁ ꯇꯧꯔꯛꯄ ꯃꯤꯇꯩ ꯏꯆꯤꯟ ꯏꯅꯥꯎ ꯑꯃꯗꯤ ꯀꯨꯀꯤ ꯏꯆꯤꯟ ꯏꯅꯥꯎꯒꯤꯗꯃꯛꯇ ꯁꯦꯝꯖꯕꯅꯤ꯫ ꯃꯤꯇꯩ ꯏꯆꯤꯟ ꯏꯅꯥꯎ ꯑꯃꯁꯨꯡ ꯀꯨꯀꯤ ꯏꯆꯤꯟ ꯏꯅꯥꯎ ꯑꯅꯤꯃꯛꯄꯨ ꯏꯀꯥꯏ ꯈꯨꯝꯅꯕ ꯎꯠꯆꯔꯤ꯫ ꯏꯆꯤꯟ ꯏꯅꯥꯎ ꯑꯅꯤ, ꯏꯆꯤꯟ ꯏꯅꯥꯎ ꯑꯩꯈꯣꯏ ꯃꯤꯇꯩ ꯏꯆꯤꯟ ꯏꯅꯥꯎ ꯑꯃꯁꯨꯡ ꯀꯨꯀꯤ ꯏꯆꯤꯟ ꯏꯅꯥꯎ ꯑꯅꯤꯃꯛꯄꯨ ꯑꯇꯩꯁꯨ ꯍꯦꯟꯅ ꯃꯥꯏ ꯄꯥꯛꯄ ꯑꯣꯏꯔꯣ꯫ ꯑꯁꯤ ꯍꯥꯏꯔꯒ ꯑꯩꯈꯣꯏ ꯚꯤꯗꯤꯑꯣꯁꯦ ꯃꯇꯥꯡ ꯑꯁꯤꯒ ꯂꯣꯏꯁꯤꯟꯖꯔꯒꯦ꯫ ꯏꯆꯤꯟ ꯏꯅꯥꯎ ꯃꯌꯥꯝꯅ ꯑꯩꯒꯤ ꯋꯥꯍꯩꯁꯤꯒ ꯑꯁꯣꯏ ꯑꯔꯥꯟ ꯌꯥꯎꯔꯒꯁꯨ ꯋꯥꯔꯧꯕꯤꯒꯅꯨ꯫ ꯑꯗꯣ ꯃꯊꯪ ꯚꯤꯗꯤꯑꯣꯗ ꯑꯩ ꯃꯈꯥ ꯇꯥꯕꯗꯣ ꯑꯁꯨꯝ ꯁꯦꯝꯖꯔꯛꯀꯦ꯫ ꯉꯁꯤꯒꯤ ꯚꯤꯗꯤꯑꯣꯁꯤꯒꯗꯤ ꯏꯆꯤꯟ ꯏꯅꯥꯎ ꯑꯅꯤꯒꯤ ꯑꯣꯏꯅ ꯁꯦꯝꯖꯕꯅꯤꯅ ꯑꯩꯈꯣꯏ UPSCꯒꯤ ꯁꯦꯂꯦꯛꯁꯟ ꯑꯣꯏꯔꯛꯄ ꯏꯆꯤꯟ ꯏꯅꯥꯎ ꯑꯅꯤꯃꯛꯄꯨ ꯀꯣꯡꯒ꯭ꯔꯦꯆꯨꯂꯦꯁꯟ ꯇꯧꯖꯔꯤ꯫ ꯃꯥꯏ ꯄꯥꯛꯄ ꯑꯣꯏꯕꯤꯌꯨ, ꯅꯨꯡꯉꯥꯏ ꯌꯥꯏꯐꯕ ꯑꯣꯏꯕꯤꯌꯨ꯫ ꯑꯁꯤ ꯍꯥꯏꯔꯒ ꯃꯇꯥꯡꯁꯤꯒ ꯂꯣꯏꯁꯤꯟꯖꯔꯒꯦ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ, ꯑꯩꯈꯣꯏ ꯃꯤꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫